ꯀꯥꯅꯟ ꯐꯥꯕꯁꯦ ꯃꯅꯤꯄꯨꯔ ꯒꯣꯔꯃꯦꯟꯅ ꯐꯥꯕ ꯅꯠꯇꯦ, CBIꯅ ꯃꯣꯏꯒꯤ ꯀꯦꯁ ꯑꯃꯒꯤ ꯐꯥꯕꯅꯤ, ꯑꯗꯨꯒ ꯃꯣꯏ ꯃꯔꯤꯗꯣ ꯑꯗꯨꯅ ꯃꯥꯒ ꯆꯠꯃꯤꯟꯅꯔꯝꯕꯗꯒꯤ ꯐꯥꯕꯅꯤ ꯍꯥꯏꯕ꯫ ꯂꯥꯞꯅ ꯂꯥꯞꯅ ꯂꯩꯅꯔꯁꯤ, ꯑꯩꯈꯣꯏ ꯁ꯭ꯄꯣꯛꯁꯄꯥꯔꯁꯟꯅ ꯃꯌꯥꯝ ꯅꯔꯚꯁ ꯑꯣꯏꯅ ꯍꯥꯟꯅ ꯂꯥꯞ ꯂꯥꯞꯅ ꯑꯗꯨꯝ ꯂꯩꯅꯔꯁꯤ꯫ ꯁꯤ MLA ꯃꯌꯥꯝꯅ ꯒꯕꯔꯅꯔ ꯎꯅꯔꯨꯔꯤꯁꯦ, ꯑꯩꯈꯣꯏ ꯑꯣꯅꯔꯦꯕꯜ ꯒꯕꯔꯅꯔꯗ ꯍꯧꯖꯤꯛꯀꯤ ꯉꯔꯥꯡꯒꯤ ꯐꯥꯔꯤꯕꯁꯤꯡꯗꯣ ꯀꯟꯗꯤꯁꯟ ꯑꯃꯠꯇ ꯌꯥꯎꯗꯅ ꯊꯥꯗꯣꯛꯄꯤꯌꯨ ꯍꯥꯏꯕꯅꯤ꯫ ꯑꯗꯨꯗ ꯒꯕꯔꯅꯔꯅ ꯍꯥꯏꯔꯛꯄꯁꯦ, ꯑꯩꯈꯣꯏ ꯒꯚꯔꯟꯃꯦꯟꯁꯤꯅ ATꯒꯤ ꯑꯦꯒꯦꯟꯁꯇ ꯂꯩꯇꯦ꯫ ꯃꯣꯏꯅ ꯒꯣꯔꯃꯦꯟꯁꯤꯗ ꯄꯤꯔꯛꯄ ꯀꯣꯑꯣꯄꯔꯦꯁꯟ, ꯏꯟꯀ꯭ꯂꯨꯗꯤꯡ ꯍꯟꯗꯛꯀꯤ ꯏꯁꯤꯡ ꯏꯆꯥꯎꯗ ꯀꯩꯗ ATꯅ ꯂꯧꯈꯤꯕ ꯃꯌꯥꯝꯗꯣ ꯂꯣꯏꯅꯃꯛ ꯑꯦꯄ꯭ꯔꯤꯁꯤꯌꯦꯠ ꯇꯧꯏ꯫ ꯑꯗꯨꯒ ꯍꯧꯖꯤꯛ ꯐꯥꯔꯤꯁꯤꯗꯤ, ꯀꯥꯅꯟ ꯐꯥꯕꯁꯦ ꯃꯅꯤꯄꯨꯔ ꯒꯣꯔꯃꯦꯟꯅ ꯐꯥꯕ ꯅꯠꯇꯦ, ꯑꯩꯈꯣꯏꯒꯤ CBIꯅ ꯃꯣꯏꯒꯤ ꯀꯦꯁ ꯑꯃꯒꯤ ꯐꯥꯕꯅꯤ, ꯑꯗꯨꯒ ꯃꯣꯏ ꯃꯔꯤꯗꯣ ꯑꯗꯨꯅ ꯃꯥꯒ ꯆꯠꯃꯤꯟꯅꯔꯝꯕꯗꯒꯤ ꯐꯥꯕꯅꯤ ꯍꯥꯏꯕ꯫ ꯑꯗ ꯑꯩꯈꯣꯏꯅ ꯀꯔꯤ ꯃꯔꯝꯒꯤ CBIꯅ ꯐꯥꯕꯅꯣ, ꯀꯔꯝꯕ ꯀꯦꯁꯅꯣ ꯍꯪꯕꯗ, ꯃꯗꯨꯒꯤꯗꯨ ꯃꯣꯏꯁꯨ ꯑꯦꯖ ꯑꯣꯐ ꯅꯥꯎ ꯍꯧꯖꯤꯛ ꯐꯥꯎꯒꯤꯗꯤ ꯈꯪꯗꯦ ꯍꯥꯏ꯫ ꯑꯗꯣ ꯑꯩꯈꯣꯏꯅ ꯃꯗꯨ ꯌꯥꯝ ꯊꯨꯅ ꯄꯕ꯭ꯂꯤꯛꯇ CBIꯒꯤ ꯃꯥꯏꯀꯩꯗꯒꯤ ꯑꯩꯈꯣꯏꯒꯤ ꯄ꯭ꯔꯦꯁ ꯀ꯭ꯂꯦꯔꯤꯐꯤꯀꯦꯁꯟ ꯑꯃ ꯊꯣꯛꯑꯒ, ꯍꯧꯖꯤꯛꯀꯤ ꯃꯥꯕꯨ ꯐꯥꯔꯤꯕ CBIꯒꯤ ꯀꯦꯁꯇꯣ ꯀꯔꯝꯕ ꯀꯦꯁꯅꯣ ꯍꯥꯏꯕꯗꯣ ꯁꯦꯡꯗꯣꯛꯎ ꯍꯥꯏꯕꯁꯤ ꯃꯈꯣꯏ ꯊꯝꯃꯦ꯫ ꯑꯗꯒꯤ ꯃꯣꯏ ꯃꯔꯤ ꯐꯥꯕꯗꯨꯅ ꯃꯥꯒ ꯆꯠꯃꯤꯟꯅꯔꯝꯕꯗꯨꯗ ꯐꯥꯕꯅꯤ꯫ ꯃꯣꯏꯗꯨꯗꯤ ꯁ꯭ꯀ꯭ꯔꯤꯅꯤꯡ ꯇꯧꯔꯒ ꯊꯣꯏꯗꯣꯛꯅ ꯃꯣꯏꯗꯨꯅ ꯐꯥꯕꯗꯨꯅ ꯁ꯭ꯇꯦꯠ ꯄꯨꯂꯤꯁꯅ ꯐꯥꯕꯅꯤ ꯍꯥꯏꯕ꯫ ꯃꯣꯏꯗꯤ CBI case ꯂꯩꯔꯝꯗꯦꯕ꯫ CBI ꯀꯦꯁꯀ ꯆꯦꯟꯅꯗꯦ ꯃꯣꯏ꯫ ꯁ꯭ꯇꯦꯠ ꯄꯨꯂꯤꯁꯅ ꯃꯥꯒ ꯆꯠꯃꯤꯟꯅꯔꯝꯕꯗꯨꯗ ꯐꯥꯕꯅꯤ꯫ ꯑꯗꯨꯒ ꯃꯣꯏꯁꯤ ꯀꯔꯤ ꯀꯔꯤꯗ ꯏꯟꯚꯣꯜꯚ ꯇꯧꯏ, ꯗꯤꯁꯇꯦꯟ ꯃꯌꯥꯝꯗꯨ ꯀ꯭ꯂꯦꯔꯤꯐꯤꯀꯦꯁꯟ ꯊꯨꯅ ꯇꯧꯔꯒ, ꯃꯣꯏꯅ ꯊꯣꯏꯗꯣꯛꯅ ꯑꯀꯟꯕ ꯀꯦꯁ ꯅꯨꯡ ꯏꯟꯚꯣꯜꯚ ꯇꯧꯗ꯭ꯔꯒꯗꯤ ꯃꯣꯏꯕꯨꯗꯤ ꯑꯗꯨꯝ ꯔꯤꯂꯤꯁ ꯇꯧꯔꯛꯄꯁꯨ ꯌꯥꯏ ꯍꯥꯏꯔꯦ꯫ ꯑꯗꯨꯅ ꯕꯣꯠ CBIꯒꯤ ꯀ꯭ꯂꯦꯔꯤꯐꯤꯀꯦꯁꯟ, ꯑꯗꯨꯒ ꯁ꯭ꯇꯦꯠꯀꯤ ꯄꯨꯂꯤꯁꯁꯤꯡꯒꯤ ꯀ꯭ꯂꯦꯔꯤꯐꯤꯀꯦꯁꯟ, ꯍꯥꯏꯗꯤ ꯇꯧꯐꯝ ꯊꯣꯛꯄ ꯁ꯭ꯀ꯭ꯔꯤꯅꯤꯡꯅꯆꯤꯡꯕꯗꯨ ꯇꯧꯔꯒ ꯊꯨꯅ ꯊꯥꯗꯣꯛꯎ ꯍꯥꯏꯕꯁꯦ, ꯃꯁꯤꯅꯤ ꯑꯩꯈꯣꯏꯅ ꯀꯟꯅ